ꯃꯅꯤꯄꯨꯔꯁꯦ ꯑꯩꯈꯣꯏꯒꯤ ꯂꯧꯃꯤꯅ ꯍꯦꯟꯅ ꯌꯥꯝꯕ ꯂꯝꯅꯤꯀꯣ꯫ ꯑꯗꯨꯅ ꯃꯣꯔ ꯗꯦꯟ 60%ꯗꯤ ꯑꯩꯈꯣꯏ ꯂꯧꯃꯤꯅꯦꯕꯀꯣ꯫ ꯂꯧꯃꯤꯒꯤ ꯑꯥꯏꯁꯤ ꯍꯦꯟꯒꯠꯇꯅ ꯑꯩꯈꯣꯏ ꯃꯅꯤꯄꯨꯔ ꯆꯥꯎꯈꯠꯄ ꯌꯥꯔꯣꯏꯕꯀꯣ꯫ ꯑꯗꯣ ꯃꯅꯤꯄꯨꯔꯗ ꯍꯧꯖꯤꯛꯀꯥꯟꯁꯤ ꯀꯃꯥꯏꯅ ꯇꯧꯒꯦꯗ, ꯑꯩꯈꯣꯏꯒꯤ ꯐꯧ ꯊꯥꯕꯁꯦ, ꯐꯧ ꯊꯥꯕꯁꯤ ꯇꯁꯦꯡꯅ ꯑꯩꯈꯣꯏꯒꯤ ꯃꯁꯤꯗꯤ ꯑꯩꯈꯣꯏꯅ ꯍꯣꯠꯇꯣꯛ ꯃꯇꯝ ꯄꯩꯁꯥ ꯇꯣꯡꯗ꯭ꯔꯦꯕꯀꯣ꯫ ꯑꯗꯨꯅ ꯐꯧ ꯊꯥꯕꯒꯤ ꯃꯍꯨꯠꯇ ꯑꯩꯈꯣꯏꯅ ꯑꯩꯈꯣꯏꯒꯤ ꯁꯝꯃꯔ ꯚꯦꯖꯤꯇꯦꯕꯜꯁ, ꯑꯩꯈꯣꯏ ꯈ꯭ꯋꯥꯏ ꯃꯔꯨꯑꯣꯏꯅ ꯑꯩꯈꯣꯏꯒꯤ ꯇꯔꯕꯨꯖꯥꯒꯨꯝꯕ, ꯑꯗꯩ ꯆꯤꯅꯥꯔꯒꯨꯝꯕ, ꯁꯨꯝꯕ ꯑꯗꯒꯤ ꯃꯅꯥ ꯃꯁꯤꯡ ꯊꯕꯤ ꯈꯪꯗꯦ, ꯑꯗꯒꯤ ꯑꯩꯈꯣꯏꯒꯤ ꯃꯥꯏꯔꯦꯟ ꯈꯪꯗꯦꯀꯣ, ꯁꯨꯃꯥꯏꯅ ꯑꯩꯈꯣꯏꯒꯤ ꯏꯟꯇꯤꯒ꯭ꯔꯦꯇꯦꯠ ꯃꯣꯠꯇ ꯁꯨꯃꯥꯏꯅ ꯊꯥꯕꯁꯤꯅ ꯑꯩꯈꯣꯏ ꯁꯦꯟꯗꯣꯡꯁꯤ ꯍꯦꯟꯅ ꯂꯩꯕ ꯍꯦꯜꯂꯦꯕꯀꯣ꯫ ꯑꯗꯨꯅ ꯉꯁꯤ ꯃꯦꯂꯥꯁꯤ ꯑꯩꯈꯣꯏꯒꯤ ꯁꯨꯃꯥꯏꯅ ꯃꯅꯤꯄꯨꯔꯗ ꯑꯩꯈꯣꯏꯒꯤ ꯀꯛꯆꯤꯡ ꯈꯨꯅꯧ ꯑꯩꯈꯣꯏꯒꯤ ꯁꯦꯜꯐ ꯍꯦꯜꯞ ꯒ꯭ꯔꯨꯞ ꯀꯃꯤꯇꯤꯁꯦ, ꯃꯣꯏꯁꯦ ꯌꯥꯝ ꯊꯋꯥꯏ ꯌꯥꯎꯕ꯫ ꯑꯩ ICARꯗ ꯂꯩ, ꯑꯗꯒꯤ CUꯗ ꯂꯩꯔꯤꯉꯩꯗꯁꯨ ꯃꯣꯏꯁꯦ ꯑꯗꯨꯝ ꯈꯔ ꯈꯔ ꯁꯨꯝ ꯁꯝꯅꯕ ꯍꯥꯏꯇꯥꯔꯦ꯫ ꯃꯣꯏꯅ ꯇꯧꯔꯛꯏꯁꯤ ꯃꯅꯤꯄꯨꯔꯗ ꯌꯥꯝ ꯁꯛꯁꯦꯁ ꯑꯣꯏꯌꯦꯕꯀꯣ꯫ ꯁꯨꯃꯥꯏꯅ ꯇꯧꯅ ꯑꯩꯈꯣꯏꯒꯤ ꯇꯔꯕꯨꯖꯥ ꯄꯨꯊꯣꯛꯄꯗ ꯑꯩꯈꯣꯏꯒꯤ ꯂꯨꯄꯥ ꯂꯥꯈ, ꯆꯍꯤ ꯑꯃꯗ ꯑꯩꯈꯣꯏ ꯂꯧꯈꯥꯏ ꯑꯃ ꯊꯥꯕꯗ, ꯑꯩꯈꯣꯏꯒꯤ ꯂꯧ ꯁꯪꯉꯝ ꯑꯃ ꯊꯥꯕꯗ ꯂꯨꯄꯥ ꯂꯥꯈ 1, 1.5, 2ꯒꯨꯝꯕ ꯐꯪꯕꯀꯣ꯫ ꯁꯨꯃꯥꯏꯅ ꯐꯧ ꯊꯥꯔꯒꯗꯤ ꯑꯩꯈꯣꯏꯅ ꯁꯪꯉꯝ ꯑꯃꯗ ꯂꯨꯄꯥ 30,000 ꯐꯪꯕꯁꯦ ꯌꯥꯝ ꯋꯥꯏꯑꯦꯕꯀꯣ꯫ ꯑꯗꯨꯅ ꯁꯨꯃꯥꯏꯅ ꯇꯧꯅ ꯑꯩꯈꯣꯏꯒꯤ ꯀ꯭ꯔꯣꯞꯄꯤꯡ ꯁꯤꯁꯇꯦꯝꯁꯤ ꯑꯩꯈꯣꯏ ꯗꯥꯏꯚꯔꯁꯤꯐꯥꯏ ꯑꯣꯏꯕ, ꯑꯩꯈꯣꯏ ꯍꯦꯟꯅ ꯑꯩꯈꯣꯏꯒꯤ ꯁꯦꯟꯗꯣꯡ ꯂꯩꯕ, ꯑꯩꯈꯣꯏꯒꯤ ꯃꯅꯤꯄꯨꯔ ꯗꯤꯃꯥꯟ ꯂꯩꯕ ꯁꯨꯝꯕ ꯀ꯭ꯔꯣꯞꯁꯤꯗ ꯑꯩꯈꯣꯏꯅ ꯍꯦꯟꯅ ꯃꯤꯠꯌꯦꯡ ꯆꯪꯉꯒꯗꯤ ꯑꯩꯈꯣꯏꯒꯤ ꯂꯧꯃꯤ ꯏꯆꯤꯟ ꯏꯅꯥꯎꯁꯤꯡꯁꯨ ꯁꯦꯟꯗꯣꯡ ꯀꯥꯟꯅꯔꯦ, ꯑꯗꯨꯒ ꯃꯅꯤꯄꯨꯔꯒꯤ ꯁꯦꯟꯃꯤꯠꯂꯣꯟꯁꯨ ꯍꯦꯟꯅ ꯐꯒꯠꯄꯗ ꯃꯇꯦꯡ ꯄꯥꯡꯅꯦꯕꯀꯣ꯫ ꯇꯦꯛꯅꯣꯂꯣꯖꯤꯒꯨꯝꯕꯁꯦ ꯑꯩꯈꯣꯏ ꯔꯤꯁꯔꯆ ꯑꯣꯔꯒꯅꯥꯏꯖꯦꯁꯟ ꯃꯅꯤꯄꯨꯔꯗ ꯂꯩꯔꯤꯕ ꯑꯩꯈꯣꯏ ICARꯒꯨꯝꯕ ꯁꯨꯝꯕꯁꯤꯅ, ꯑꯗꯒꯤ ꯗꯤꯄꯥꯔꯠꯃꯦꯟ, ꯑꯩꯈꯣꯏ ꯍꯣꯔꯇꯤꯀꯜꯆꯔꯒꯤꯁꯨ ꯑꯩꯈꯣꯏ ꯗꯤꯁꯇ꯭ꯔꯤꯛ ꯍꯣꯔꯇꯤꯀꯜꯆꯔ ꯑꯣꯐꯤꯁꯥꯔ ꯊꯧꯕꯥꯜ ꯌꯥꯎꯔꯤꯀꯣ꯫ ꯑꯁꯤ ꯃꯣꯏꯅ ꯑꯩꯈꯣꯏꯁꯤ ꯄꯨꯟꯅ ꯇꯦꯛꯅꯣꯂꯣꯖꯤꯁꯤ ꯃꯣꯏꯗ ꯀꯃꯥꯏꯅ ꯇꯧꯔꯒ ꯃꯣꯏꯒꯤ ꯇꯦꯛꯅꯣꯂꯣꯖꯤꯁꯤ, ꯑꯅꯧꯕ ꯇꯦꯛꯅꯣꯂꯣꯖꯤꯁꯦ ꯁꯤ ꯄꯤꯁꯜꯂꯒꯗꯤ ꯃꯣꯏꯒꯤ ꯇꯔꯕꯨꯖꯥ ꯊꯥꯕ ꯈꯪꯗꯦ, ꯑꯗꯒꯤ ꯑꯩꯈꯣꯏꯒꯤ ꯃꯥꯏꯔꯦꯟ ꯊꯥꯕ ꯈꯪꯗꯦ, ꯁꯨꯝꯕꯗ ꯑꯩꯈꯣꯏꯒꯤ ꯄꯣꯠꯊꯣꯛ ꯍꯦꯟꯒꯠꯂꯒꯗꯤ ꯃꯣꯏꯗꯁꯨ ꯍꯦꯟꯅ ꯁꯦꯟꯗꯣꯡ ꯐꯪꯗꯣꯏꯅꯦꯕꯀꯣ꯫ ꯑꯗꯨꯅ ꯑꯩꯈꯣꯏꯅ ꯃꯁꯤꯒꯤ ꯃꯊꯪ ꯆꯍꯤꯗꯗꯤ ꯑꯩꯈꯣꯏꯅ ꯌꯥꯝꯅ ꯄꯥꯛ ꯁꯟꯅ, ꯌꯥꯝ ꯆꯥꯎꯅꯀꯣ, ꯁꯤ ꯖꯒꯥꯁꯦ ꯅꯠꯇ꯭ꯔꯁꯨ ꯃꯣꯏ ꯏꯝꯐꯥꯜꯗ ꯀꯧꯔꯒ ꯌꯥꯝ ꯆꯥꯎꯅ ꯁꯤꯟꯕꯤꯕ ꯌꯥꯏꯑꯕꯀꯣ꯫ ꯅꯠꯇ꯭ꯔꯒ ꯖꯒꯥꯁꯤꯗ ꯑꯩꯈꯣꯏ ꯌꯥꯝ ꯆꯥꯎꯅ ꯑꯩꯈꯣꯏ ꯃꯅꯤꯄꯨꯔꯒꯤ ꯃꯄꯥꯟ ꯃꯄꯥꯟꯗꯒꯤ ꯃꯤ ꯃꯌꯥꯝꯁꯤ ꯀꯧꯔꯀꯥꯟꯗ ꯃꯣꯏꯅ ꯇꯧꯖꯔꯤꯕ ꯃꯣꯏꯒꯤ ꯁꯛꯁꯦꯁꯐꯨꯜ ꯃꯣꯗꯦꯜꯁꯤ ꯍꯦꯟꯅ ꯑꯩꯈꯣꯏ ꯃꯅꯤꯄꯨꯔꯗ ꯑꯇꯣꯞ ꯑꯇꯣꯞꯄ ꯂꯧꯃꯤ ꯃꯌꯥꯝꯅꯁꯨ ꯑꯩꯈꯣꯏꯒꯤ ꯃꯁꯤ ꯑꯩꯈꯣꯏ ꯑꯦꯗꯣꯞ ꯇꯧꯈ꯭ꯔꯒꯗꯤꯀꯣ, ꯃꯅꯤꯄꯨꯔꯁꯤ ꯍꯦꯟꯅ ꯆꯥꯎꯈꯠꯄ ꯑꯃ ꯑꯣꯏꯅꯦꯕ꯫ ꯃꯥꯔꯀꯦꯠꯁꯤꯅꯦ, ꯃꯃꯥꯡ ꯃꯃꯥꯡ ꯆꯍꯤꯗꯗꯤ ꯑꯩꯈꯣꯏ ꯌꯣꯟꯕꯁꯦ ꯌꯥꯝ ꯅꯨꯡꯉꯥꯏꯔꯝꯃꯦꯕ꯫ ꯀꯨꯝꯁꯤꯗꯤ ꯑꯩꯈꯣꯏ ꯃꯄꯥꯟ ꯂꯝꯗ ꯑꯉꯥꯡ ꯇꯔꯕꯨꯖꯥ ꯆꯥꯔꯨꯕꯗꯒꯤ ꯑꯉꯥꯡ ꯂꯩꯇꯕ ꯌꯥꯎꯏ ꯈꯣꯠꯂꯤ ꯍꯥꯏꯕꯁꯤꯗꯅꯦ, ꯌꯣꯟꯕꯁꯦ ꯑꯩꯈꯣꯏ ꯈꯔꯗꯤ ꯋꯥꯏꯕ ꯀꯨꯝꯁꯤꯁꯦ꯫ ꯑꯗꯨꯅ ꯑꯩꯈꯣꯏꯅ ꯄꯥꯝꯃꯤꯁꯤꯅ ꯃꯄꯥꯟ ꯂꯝꯗꯒꯤ ꯄꯣꯠꯁꯤ ꯄꯨꯁꯤꯟꯅꯅꯕꯒꯤꯗꯃꯛꯇ ꯑꯩꯈꯣꯏ ꯏꯔꯝꯗꯝꯁꯤꯗ ꯄꯣꯠꯊꯣꯛꯁꯤ ꯈꯔ ꯍꯦꯟꯅ ꯄꯨꯊꯣꯛꯅꯕꯒꯤꯗꯃꯛꯇ ꯑꯩꯈꯣꯏ ꯈꯔ ꯀꯩꯅꯣ ꯇꯧꯋꯦ꯫ ꯁ꯭ꯇꯣꯜ ꯅꯝꯕꯔꯗꯤ ꯌꯥꯝ ꯈꯨꯕꯥꯛ ꯈꯨꯕꯤꯒꯅꯤ꯫ One, two, three, one. ꯃꯅꯥ ꯃꯁꯤꯡ ꯊꯥꯕꯗꯤ ꯁꯨꯝꯕꯩꯁꯤꯗꯤ ꯁꯟꯊꯤ